ꯇꯣꯔꯣꯗꯨ ꯁꯥꯎꯒꯠꯂꯛꯏ꯫ "ꯋꯥꯍꯩ ꯈꯨꯗꯤꯡꯒꯤ ꯅꯋꯥ ꯅꯋꯥꯅ ꯅꯪ ꯑꯣꯏꯅꯅꯦ ꯁꯥꯡꯂꯤꯕ ꯅꯌꯥꯡꯂꯦꯡꯗꯣ ꯊꯨꯗꯦꯛꯄ ꯁꯣꯏꯔꯣꯏꯍꯦ꯫" ꯇꯣꯡꯁꯥꯡ ꯍꯦꯟꯔꯤꯅ ꯃꯉꯣꯟꯗ ꯁꯥꯟꯅꯔꯝꯃꯦ ꯈꯜꯂꯨꯕꯗ ꯌꯥꯝꯅ ꯄꯦꯟꯗꯅ, "ꯃꯁꯤ, ꯃꯁꯤ, ꯑꯩ ꯌꯥꯝ ꯄꯦꯟꯗꯦ, ꯑꯩ ꯌꯥꯝ ꯄꯦꯟꯗꯦꯗ꯫ ꯃꯥ ꯈꯪꯉꯣꯏꯗ꯭ꯔꯥꯗꯣ? ꯐꯪꯕ ꯃꯤꯀꯨꯞꯇ ꯁꯦꯠꯀꯥꯏꯔꯒ ꯆꯥꯒꯦ꯫" ꯇꯣꯔꯣꯅ, "ꯉꯥꯏꯍꯥꯛꯇꯪ ꯇꯝꯅꯈꯤꯁꯤꯔꯥ? ꯑꯩ ꯉꯁꯤꯒꯤ ꯇꯝꯅꯗ꯭ꯔꯤꯌꯦ꯫ ꯏꯁꯥꯁꯦ ꯇꯤꯟꯐꯥꯗꯧꯅ ꯃꯔꯦꯡ ꯃꯔꯦꯡ ꯆꯠꯂꯦ꯫" ꯁꯣꯝꯗꯅ ꯑꯍꯨꯝꯗꯨ ꯐꯃꯨꯡꯗ ꯀꯥꯈꯠꯂꯒ ꯇꯨꯝꯅꯕ ꯇꯧꯔꯤ꯫ ꯍꯦꯟꯔꯤꯅ, "ꯕꯕꯥꯗꯤ ꯀꯗꯥꯏ ꯆꯠꯈ꯭ꯔꯒꯦ?" ꯖꯦꯝꯁꯅ, "ꯇꯨꯝꯂꯝꯃꯅꯤꯌꯦ, ꯄꯨꯡꯁꯦ ꯊꯦꯡꯉꯦ, ꯑꯩꯈꯣꯏ ꯇꯨꯝꯅꯕ ꯇꯧꯔꯁꯦ꯫" ꯖꯣꯅꯤ ꯇꯞꯅ ꯍꯦꯟꯔꯤꯒꯤ ꯃꯅꯥꯗ ꯍꯥꯏꯔꯛꯏ, "ꯅꯤꯄꯥ, ꯖꯦꯝꯁ ꯇꯨꯝꯈꯤꯕꯒ ꯑꯩꯈꯣꯏ ꯑꯅꯤ ꯁꯅꯥ ꯍꯨꯔꯥꯟꯁꯤꯀꯣ꯫" ꯍꯦꯟꯔꯤ ꯇꯞꯅ, "ꯇꯨꯃꯤꯟꯅ ꯂꯩꯌꯨ, ꯇꯥꯈꯤꯅꯤꯀꯣ ꯅꯪ ꯁꯤꯗꯤꯕ꯫" ꯖꯦꯝꯁꯅ, "ꯀꯩꯅꯣ ꯅꯣꯏ ꯑꯅꯤꯅ ꯑꯃꯨꯛ ꯃꯨꯔꯨꯝ ꯃꯨꯔꯨꯝ ꯁꯣꯟꯅꯩꯗꯨꯅ? ꯄꯨꯡꯁꯦ ꯊꯦꯡꯉꯦ꯫" ꯇꯟꯖꯥꯗꯨꯗ ꯌꯨꯝꯊꯛꯇ ꯑꯀꯤꯕ ꯐꯪꯂꯕ ꯈꯣꯟꯖꯦꯜꯗ ꯂꯝꯍꯨꯏ ꯈꯣꯡꯕꯒꯤ ꯃꯈꯣꯜ ꯇꯥꯔꯛꯏ꯫ ꯍꯦꯟꯔꯤꯅ, "ꯑꯦ, ꯂꯝꯍꯨꯏꯅꯤꯅꯦ꯫ ꯂꯝꯍꯨꯏ ꯀꯩꯒꯤꯅꯣ ꯌꯨꯝꯊꯛꯁꯤꯗ ꯈꯣꯡꯉꯤꯁꯤꯅ?" ꯖꯣꯅꯤꯗꯨ ꯂꯣꯡꯅ ꯐꯨꯛ ꯍꯧꯒꯠꯂꯛꯏ꯫ "ꯁꯥ ꯊꯣꯛꯂꯛꯄ ꯍꯧꯔꯦ, ꯂꯥꯎ, ꯁꯥ ꯐꯥꯁꯦ!" ꯖꯦꯝꯁꯅ, "ꯀꯩꯅꯣ ꯅꯤꯄꯥ, ꯉꯥꯎꯔꯕꯣ ꯑꯍꯤꯡꯁꯤꯗ?" ꯊꯣꯡꯂꯣꯝꯗꯁꯨ ꯗꯣꯡ ꯗꯣꯡ ꯀꯟꯅ ꯀꯟꯅ ꯊꯤꯟꯒꯠꯂꯛꯏ꯫ ꯍꯦꯟꯔꯤ ꯇꯁꯦꯡꯅ ꯃꯁꯥꯗꯨ ꯍꯨꯃꯥꯡ ꯑꯅꯞꯄꯤ ꯀꯥꯡꯂꯦ꯫ "ꯍꯧꯔꯛꯑꯦꯅꯦ ꯑꯃꯨꯛ꯫ ꯑꯁ, ꯁꯤꯕꯨ ꯀꯃꯥꯏꯅ ꯇꯧꯗꯣꯏꯅꯣ?" ꯖꯦꯝꯁ ꯇꯞꯅ, "ꯇꯨꯃꯤꯟꯅ ꯂꯩꯌꯣꯃꯤ, ꯀꯩꯝꯇ ꯇꯧꯔꯛꯑꯣꯏꯌꯦ꯫" ꯖꯣꯅꯤꯅ, "ꯑꯩꯗꯤ ꯁꯥ ꯑꯇꯥꯎꯕ ꯌꯥꯝ ꯆꯥꯅꯤꯡꯉꯤꯗ꯫" ꯍꯦꯟꯔꯤꯅ ꯖꯣꯅꯤꯒꯤ ꯃꯀꯣꯛꯇꯨꯗ ꯀꯣꯛ ꯂꯥꯎꯅ ꯀꯛꯁꯤꯍꯜꯂꯤ꯫ ꯑꯗꯨꯒ, "ꯍꯪꯉꯣꯏ, ꯇꯨꯃꯤꯟꯅ ꯑꯝꯇ ꯂꯩꯌꯣꯃꯤ, ꯅꯪ ꯉꯁꯤ ꯁꯣꯏꯔꯦꯀꯣ, ꯃꯤꯍꯨꯜꯅ ꯃꯤꯍꯨꯜ ꯌꯥꯎꯗꯕꯅꯦ꯫" ꯑꯁꯨꯝꯅ ꯃꯈꯣꯏꯁꯨ ꯇꯨꯃꯤꯟꯅ ꯂꯩꯔꯝꯃꯤ꯫ ꯇꯣꯔꯣꯅ, "ꯀꯩꯒꯤꯅꯣ ꯑꯃꯠꯇ ꯀꯤꯗ꯭ꯔꯖꯥꯠꯂꯣ? ꯍꯨꯏ ꯈꯣꯡꯕꯒ ꯀꯥꯟꯅꯗꯦ꯫" ꯇꯣꯡꯁꯥꯡꯅ, "ꯌꯦꯟ ꯁꯥꯎ ꯑꯃꯨꯛ꯫" "ꯉꯝꯗ꯭ꯔꯦ, ꯈꯅꯥꯎꯁꯦ ꯇꯣꯟꯁꯤꯜ ꯇꯧꯕꯒꯤ ꯐꯨꯜꯂꯤꯌꯦ꯫" "ꯇꯣꯛꯑꯁꯦ, ꯁꯝꯐꯥꯕꯤ, ꯂꯥꯛꯑꯣ, ꯆꯠꯂꯁꯦ꯫ ꯑꯩꯈꯣꯏ ꯑꯉꯝꯕꯅ ꯑꯃꯨꯛ ꯆꯩꯔꯥꯛ ꯄꯤꯔꯛꯄ ꯁꯣꯏꯔꯔꯣꯏ ꯑꯩꯈꯣꯏ ꯑꯅꯤ꯫" ꯊꯣꯡ ꯊꯤꯜꯂꯛꯄ ꯂꯥꯎꯔꯛꯄꯁꯤꯡ ꯑꯗꯨꯁꯨ ꯃꯈꯣꯏꯅ ꯇꯨꯃꯤꯟꯅ ꯂꯩꯈꯤꯕꯗꯒꯤ ꯀꯔꯤꯁꯨ ꯇꯧꯔꯛꯈꯤꯗ꯭ꯔꯦ꯫ ꯉꯥꯏꯍꯥꯛꯀꯤ ꯇꯨꯡꯗꯅꯤ ꯖꯣꯅꯤꯗꯨ ꯌꯥꯝꯅ ꯇꯞꯅ ꯍꯧꯒꯠꯂꯛꯏ꯫ ꯑꯗꯨꯒ ꯍꯦꯟꯔꯤꯗ, "ꯅꯤꯄꯥ, ꯇꯥꯕ꯭ꯔꯣ? ꯍꯧꯒꯠꯂꯣ, ꯖꯦꯝꯁ ꯇꯨꯝꯈ꯭ꯔꯦ꯫" ꯍꯦꯟꯔꯤꯗꯨ ꯇꯨꯝꯈ꯭ꯔꯕ ꯃꯥꯜꯂꯦ꯫ ꯃꯁꯥ ꯅꯣꯝꯃꯒ ꯍꯧꯗꯣꯛꯑꯕ ꯐꯥꯎꯕ ꯍꯧꯒꯠꯇꯕꯗꯨꯗ ꯖꯣꯅꯤꯁꯨ ꯃꯈꯥ ꯇꯥꯅ ꯍꯧꯗꯣꯛꯇꯕꯤꯗ ꯃꯇꯣꯝꯇ ꯇꯨꯃꯤꯟꯅ ꯊꯣꯔꯛꯏ, ꯈꯨꯅꯤꯡ ꯀꯥꯡ ꯀꯥꯡꯗꯅ꯫ ꯍꯦꯟꯔꯤ ꯖꯣꯅꯤꯅ ꯐꯃꯨꯡꯗꯒꯤ ꯍꯦꯛ ꯀꯨꯝꯈꯤꯕꯒ, "ꯅꯨꯡꯉꯥꯏꯅꯤꯗꯅ ꯅꯪ, ꯉꯁꯤꯗꯤ ꯁꯣꯏꯔꯣꯏ꯫" ꯖꯣꯅꯤ ꯃꯇꯣꯝꯇ ꯁꯣꯜꯂꯛꯏ, "ꯑꯩꯕꯨ ꯁꯅꯥ ꯗꯥꯏꯃꯟꯁꯤꯡꯗꯨ ꯍꯥꯟꯅ ꯂꯧꯔꯨꯈꯤꯁꯤꯔꯅꯦ? ꯅꯠꯇ꯭ꯔꯒ ꯑꯕꯣꯛꯀꯤ ꯃꯃꯩꯗꯨ ꯍꯥꯟꯅ ꯆꯤꯡꯂꯒ ꯑꯁꯦꯡꯕꯗꯨ ꯈꯪꯗꯣꯛꯄꯅ ꯐꯒꯅꯤ꯫" ꯑꯁꯤ ꯈꯜꯂꯒ ꯖꯣꯅꯤꯗꯨ ꯃꯤꯠꯈꯨꯒꯤ ꯐꯃꯨꯡ ꯇꯝꯅ ꯆꯪꯁꯤꯜꯂꯛꯏ, ꯑꯗꯨꯒ ꯀꯥꯡꯈꯟꯗꯨ ꯐꯠ ꯍꯥꯏꯗꯣꯛꯏ꯫ ꯖꯣꯅꯤ ꯈꯪꯄ꯭ꯔꯦꯛ ꯈꯪꯅ ꯄꯥꯏꯊꯣꯔꯛꯏ꯫ ꯑꯇꯩꯒꯤ ꯅꯠꯇꯦ, ꯃꯥꯅ ꯈꯪꯂꯤꯕꯗꯨ ꯃꯤꯠꯈꯨꯅ ꯃꯃꯤꯠ ꯃꯅꯥ ꯂꯪꯊꯣꯛꯑꯒ ꯂꯩꯔꯝꯕꯗꯨ ꯎꯕꯗꯅꯤ꯫ ꯖꯣꯅꯤ ꯑꯃꯨꯛꯁꯨ ꯇꯞꯅ ꯍꯧꯒꯠꯂꯛꯏ, ꯑꯗꯨꯒ ꯀꯥꯡꯈꯟꯗꯨ ꯍꯥꯏꯐꯦꯠ ꯍꯥꯏꯗꯣꯛꯏ꯫ ꯃꯤꯠꯈꯨꯗꯨ ꯃꯃꯤꯠ ꯎꯏꯁꯤꯜꯂꯒ ꯂꯩꯔꯝꯃꯤ꯫ ꯑꯗꯨ ꯎꯕꯗ ꯁꯣꯔ ꯁꯥꯡꯅ ꯍꯣꯟꯗꯣꯛꯑꯒ, "ꯑꯩꯕꯨ ꯃꯃꯩꯁꯤ ꯆꯤꯡꯗꯣꯏꯔꯅꯦ?" ꯑꯗꯨꯝꯅ ꯁꯣꯜꯂꯤꯉꯩ ꯃꯤꯠꯈꯨꯅ, "ꯁꯅꯥꯒꯤ ꯀꯩꯔꯥꯛ ꯀꯥꯔꯁꯤ, ꯂꯨꯄꯥꯒꯤ ꯊꯣꯡꯕꯨ ꯂꯥꯜꯂꯨꯁꯤ꯫" ꯁꯛꯂꯛꯏꯕ ꯏꯁꯩꯗꯨ ꯀꯔꯤꯅꯣ ꯀꯅꯥꯅꯣ ꯈꯪꯗꯕꯗ ꯖꯣꯅꯤꯗꯨ ꯃꯃꯤꯠ ꯂꯪꯊꯣꯛꯑꯒ, "ꯁꯅꯥꯒꯤ ꯀꯩꯔꯥꯛ, ꯂꯨꯄꯥꯒꯤ ꯊꯣꯡ, ꯋꯥꯎ, ꯈꯪꯗꯣꯛꯂꯦꯗꯅ, ꯑꯩꯒꯤꯁꯨ ꯁꯅꯥꯒꯤ ꯕꯨꯠ ꯑꯝꯇ ꯊꯣꯟꯒꯦ꯫" ꯄꯟꯊꯗꯦ, ꯌꯥꯝꯅ ꯊꯨꯅ ꯆꯥꯛꯈꯨꯝꯂꯣꯝꯗ ꯇꯍꯥ ꯇꯍꯥ ꯂꯥꯛꯑꯒ ꯃꯤꯒꯤ ꯆꯐꯨꯒꯗꯨ ꯍꯥꯡꯗꯣꯛꯑꯒ ꯀꯣꯔꯣꯡ ꯂꯥꯎꯕ ꯃꯈꯩ ꯌꯦꯡꯉꯤ꯫ "ꯑꯦ, ꯁꯤꯗꯤ ꯆꯥꯛꯁꯨ ꯃꯔꯨ ꯑꯃ ꯐꯥꯎꯕ ꯌꯥꯎꯗꯦꯅꯦ꯫ ꯍꯤꯡꯆꯥꯕꯩ ꯆꯥꯛꯊꯥꯛꯇꯤ ꯀꯗꯥꯏꯗꯒꯤ ꯊꯥꯛꯀꯅꯤ? ꯑꯩꯕꯨ ꯍꯦꯛꯇ ꯊꯣꯡꯂꯁꯤꯔꯅꯦ? ꯍꯩꯁꯨ ꯍꯩꯔꯣꯏ꯫ ꯃꯈꯣꯏ ꯏꯁꯤꯡ ꯊꯥꯒꯠꯄꯁꯨ ꯑꯩꯗꯤ ꯍꯩꯔꯣꯏ꯫" ꯖꯣꯅꯤ ꯁꯦꯜ ꯁꯅꯥ ꯂꯨꯄꯥ ꯑꯗꯨꯒꯤ ꯃꯌꯥꯏꯅ ꯑꯍꯤꯡꯗꯨꯗ ꯆꯥꯛ ꯊꯣꯡꯅꯕ ꯍꯥꯏꯗꯨꯅ ꯀꯟꯅ ꯍꯣꯠꯅꯔꯤ꯫ ꯂꯩꯔꯤꯕ ꯐꯛꯂꯥꯡꯒꯤ ꯑꯍꯣꯕꯗꯒꯤ ꯕꯨꯠ ꯈꯔꯅ ꯂꯨꯝꯃꯒ ꯌꯦꯡꯂꯛꯏ꯫ "ꯑꯍꯤꯡꯁꯤꯗ ꯀꯔꯤꯅꯣ ꯃꯥꯅ ꯇꯧꯔꯤꯁꯦ?" ꯇꯨꯡꯗꯒꯤ ꯑꯃꯅ, "ꯍꯟꯗꯣ, ꯑꯩ ꯑꯃꯨꯛ ꯌꯦꯡꯒꯦ꯫" ꯃꯈꯣꯏꯅ ꯉꯥꯡꯅꯕꯒꯤ ꯃꯨꯔꯨꯝ ꯃꯨꯔꯨꯝ ꯁꯣꯟꯕꯗꯨꯗ ꯖꯣꯅꯤꯗꯨ ꯑꯍꯣꯕ ꯑꯗꯨꯗ ꯌꯦꯡꯊꯣꯔꯛꯏ꯫ ꯃꯥꯅ ꯍꯦꯛ ꯌꯦꯡꯂꯛꯄꯒ ꯕꯨꯠꯁꯤꯡꯗꯨꯁꯨ ꯐꯠ ꯐꯠ ꯅꯣꯟꯊꯔꯒ ꯂꯩꯈ꯭ꯔꯦ꯫ ꯖꯣꯅꯤꯅ, "ꯀꯅꯥꯅꯣ?" ꯀꯅꯥꯝꯇ ꯈꯨꯝꯂꯛꯇꯦ꯫ ꯈꯨꯝꯕꯒꯤ ꯃꯍꯨꯠꯇ ꯃꯌꯥ ꯑꯣꯏꯅ ꯍꯤꯒꯠꯂꯛꯏ꯫ ꯃꯥꯅ ꯆꯥꯛ ꯊꯣꯡꯅꯤꯅ ꯇꯧꯔꯤꯗꯨ ꯁꯤꯡ ꯐꯥꯎꯕ ꯍꯧꯒꯠꯄ ꯌꯥꯔꯝꯗꯦ꯫ ꯃꯔꯝ ꯑꯁꯤꯗꯒꯤ ꯀꯣꯛ ꯑꯃ ꯂꯥꯛꯏ꯫ "ꯃꯁꯤꯗꯤ ꯀꯥꯟꯅꯔꯣꯏ, ꯆꯦꯡꯁꯤ ꯑꯣꯏꯅ ꯄꯤꯖꯔꯒꯦ꯫ ꯌꯥꯅꯤꯗ, ꯆꯦꯡꯁꯤꯁꯨ ꯆꯥꯛꯅꯤ ꯀꯩꯅꯣ, ꯆꯞ ꯃꯥꯟꯅꯩ꯫" ꯑꯁꯤ ꯈꯜꯂꯒ ꯂꯩꯔꯤꯕ ꯆꯐꯨꯁꯤꯡꯗꯨꯗꯒꯤ ꯌꯦꯡꯉꯤ꯫ ꯑꯁꯤꯅ ꯀꯔꯤꯒꯤ ꯂꯥꯏꯒꯤ ꯇꯤꯟꯒꯤꯅꯤ ꯍꯥꯏꯕ ꯄꯥꯏꯕ ꯌꯥꯕ ꯌꯥꯗꯕ ꯑꯃꯠꯇ ꯈꯪꯗꯈꯩ ꯆꯐꯨ ꯑꯃꯨꯕ ꯃꯆꯨꯒꯤ ꯑꯃ ꯇꯥꯞ ꯂꯧꯏ꯫ ꯑꯗꯨꯒ ꯆꯦꯡ ꯃꯌꯥꯝ ꯑꯃ ꯍꯥꯞꯆꯤꯜꯂꯒ, "ꯑꯁꯤ ꯑꯣꯏꯔꯗꯤ ꯌꯥꯔꯅꯤꯗ꯫ ꯍꯤꯡꯆꯥꯕꯗꯨꯕꯨ ꯑꯩꯒ ꯆꯥꯒꯦ ꯀꯥꯏꯅꯗꯤ ꯍꯥꯏꯔꯛꯑꯣꯏꯗꯖꯥꯠꯂꯥ?" ꯃꯅꯤꯡꯊꯣꯡꯗꯨ ꯇꯞꯅ ꯍꯥꯡꯗꯣꯛꯏ, ꯑꯗꯨꯒ ꯐꯣꯟꯒꯤ ꯂꯥꯏꯠꯇꯨ ꯀꯥꯞꯄꯒ ꯑꯗꯨꯝ ꯂꯥꯛꯂꯤ꯫ ꯅꯥꯀꯟꯗꯁꯨ ꯁꯥꯅꯤꯟ ꯀꯌꯥ ꯑꯃ ꯐꯪꯂꯤꯕꯅꯤ꯫ ꯑꯁꯤ ꯐꯥꯎꯕ ꯃꯥ ꯀꯌꯥ ꯊꯣꯏꯅ ꯈꯜꯂꯨꯗꯦ, ꯃꯔꯝꯗꯤ ꯁꯥ ꯑꯣꯏꯔꯝꯒꯅꯤ ꯍꯥꯏꯕ ꯋꯥꯈꯜꯁꯤꯗ ꯑꯗꯨꯝ ꯂꯩ꯫ ꯇꯞꯅ ꯇꯞꯅ ꯂꯥꯛꯄꯅ ꯉꯁꯥꯏꯒꯤ ꯃꯐꯝ ꯑꯗꯨꯋꯥꯏꯗꯨ ꯌꯧꯁꯤꯜꯂꯛꯂꯦ꯫ "ꯁꯤꯗ ꯅꯠꯇ꯭ꯔꯅꯦ ꯉꯁꯥꯏꯒꯤ ꯃꯐꯝꯗꯨꯕꯨ? ꯃꯥꯅꯤꯗ, ꯑꯁꯤꯒꯤ ꯑꯁꯣꯡꯕ ꯃꯔꯛꯁꯤꯗ ꯁꯣꯏ ꯂꯩꯔꯝꯃꯅꯤ꯫" ꯌꯥꯝ ꯊꯨꯅ ꯆꯪꯁꯤꯜꯂꯤ ꯃꯅꯨꯡꯗꯨꯗ, ꯑꯗꯨꯒ ꯂꯥꯏꯠꯇꯨ ꯀꯥꯞ ꯀꯥꯞꯇꯅ ꯊꯤ, ꯚꯨꯠ ꯂꯩꯕ꯭ꯔꯥ ꯍꯥꯏꯅ꯫ ꯂꯩꯕꯗꯨ ꯎꯃꯟꯗꯕꯗꯒꯤ, "ꯑꯩ ꯎꯕꯗ ꯀꯤꯗꯅ ꯂꯣꯠꯈ꯭ꯔꯕ ꯖꯥꯠꯂꯅꯦ? ꯅꯠꯇ꯭ꯔꯒ ꯀꯩ ꯀꯩꯒ ꯁꯣꯜꯂꯒ ꯀꯧꯗꯣꯏ ꯖꯥꯠꯂꯥ? ꯑꯩꯗꯤ ꯀꯩꯝꯇꯁꯨ ꯈꯪꯕ ꯅꯠꯇꯦ꯫ ꯍꯦꯔꯥ, ꯍꯦꯛꯇ ꯀꯧꯕ ꯍꯥꯏꯗꯨꯅꯤ ꯅꯨꯄꯥꯅꯕꯨ꯫" ꯑꯁꯤ ꯈꯜꯂꯒ ꯖꯣꯅꯤꯅ, "ꯀꯨꯀꯨ ꯀꯨꯀꯨ, ꯀꯨꯀꯨꯕꯤ, ꯂꯥ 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 ꯂꯥ, ꯍꯤꯡꯆꯥꯕ ꯂꯥ, ꯅꯪꯒꯤ ꯆꯥꯛꯊꯥꯛ ꯄꯨꯔꯛꯑꯦ꯫ ꯁꯅꯥ ꯈꯧꯖꯥꯎ ꯑꯃꯒ ꯂꯨꯄꯥ ꯈꯧꯖꯥꯎ ꯑꯃꯒ ꯄꯨꯔꯛꯑꯣ, ꯂꯥ ꯂꯥ꯫" ꯑꯃꯨꯛꯁꯨ ꯁꯣꯜꯂꯛꯏ꯫ "ꯉꯥꯏꯈꯣꯅꯦ, ꯑꯩꯒꯤ ꯁꯅꯥꯒꯤ ꯕꯨꯠ ꯑꯝꯇꯒ ꯄꯤꯔꯛꯑꯣ ꯍꯥꯏꯍꯧꯗ꯭ꯔꯦ꯫ ꯍꯤꯡꯆꯥꯕ, ꯂꯥꯎ ꯂꯥꯎ!" ꯄꯨꯔꯛꯏꯕ ꯆꯦꯡꯁꯤꯡꯗꯨ ꯂꯣꯏꯅ ꯃꯐꯝꯗꯨꯗ ꯆꯥꯏꯔꯤ꯫ ꯑꯗꯨꯕꯨ ꯊꯣꯛꯂꯛꯃꯟꯗꯕꯗꯒꯤ ꯖꯣꯅꯤꯗꯨ ꯑꯗꯥꯏꯗ ꯂꯩꯕ ꯎ ꯄꯥꯝꯕꯤ ꯑꯃꯒꯤ ꯃꯊꯛꯇ ꯀꯥꯔꯒ ꯂꯩ꯫ "ꯏꯀꯥꯏꯔꯤꯔꯥꯁꯨ ꯈꯪꯗꯦ, ꯑꯩ ꯁꯤꯗ ꯂꯣꯟꯅ ꯌꯦꯡꯒꯦ, ꯅꯠꯇ꯭ꯔꯗꯤ ꯊꯣꯛꯂꯛꯇꯕ꯭ꯔꯥꯁꯨ ꯈꯪꯗꯦꯗ꯫" ꯇꯥꯟꯖꯥ ꯑꯗꯨꯃꯛꯇꯗꯅꯤ ꯊꯦꯛ ꯊꯦꯛ ꯍꯥꯏ ꯍꯥꯏꯗꯅ, "ꯁ꯭ꯋꯥꯏꯗ ꯌꯦꯟ ꯉꯥꯅꯨ ꯀꯧꯔꯛꯄ ꯃꯤꯗꯨꯕꯨ ꯀꯗꯥꯏꯗꯅꯣ? ꯃꯗꯨ ꯑꯝꯇ ꯅꯩꯈꯤꯁꯦ꯫" ꯖꯣꯅꯤꯗꯤ ꯃꯊꯛꯇ ꯎꯔꯤꯕꯅꯤ꯫ ꯎꯔꯤꯕ ꯃꯃꯤꯠꯇꯨ ꯆꯐꯨꯃꯨꯛ ꯂꯥꯎꯊꯣꯛꯑꯒ, "ꯑꯦ, ꯍꯤꯡꯆꯥꯕ ꯑꯗꯨꯔꯣ ꯑꯁꯤꯕꯣ? ꯍꯥꯏ, ꯁꯤꯗꯤ ꯑꯩ ꯐꯥꯗꯕ ꯌꯥꯗꯦ꯫" ꯅꯥꯀꯟꯗꯁꯨ ꯐꯠꯇꯕ ꯂꯥꯏ ꯇꯤꯟ, ꯚꯨꯠ ꯄ꯭ꯔꯦꯠ ꯀꯌꯥ ꯑꯃ ꯉꯪꯗꯨꯅ ꯑꯣꯝꯁꯤꯜꯂꯛꯏ꯫ ꯑꯗꯨꯒ ꯉꯁꯥꯏꯈꯩ ꯆꯥꯏꯔꯝꯕ ꯆꯦꯡꯁꯤꯡꯗꯨ ꯆꯥꯔꯤ꯫ ꯖꯣꯅꯤ ꯌꯥꯝ ꯊꯨꯅ ꯆꯪꯁꯤꯜꯂꯛꯏ꯫ ꯃꯥ ꯃꯨꯟꯅ ꯌꯦꯡꯂꯨꯗꯦ ꯑꯃꯝꯕ ꯑꯗꯨꯗ꯫ ꯀꯔꯤ ꯂꯩꯔꯤꯕꯅꯣ, ꯀꯔꯤ ꯇꯧꯔꯤꯕꯅꯣ ꯍꯥꯏꯕ ꯑꯃꯠꯇ ꯈꯪꯕ ꯅꯠꯇꯦ꯫ ꯃꯥꯒꯤ ꯊꯣꯛꯄꯅꯤ ꯂꯥꯛꯏꯕꯗꯨ꯫ ꯂꯥꯏꯠꯀꯗꯨ ꯂꯣꯏ ꯃꯨꯊꯠꯂꯤ꯫ ꯄ꯭ꯔꯞ ꯄ꯭ꯔꯞ ꯆꯩ ꯑꯃ ꯄꯥꯏꯔꯒ ꯆꯪꯁꯤꯜꯂꯛꯏ꯫ "ꯍꯩ, ꯈꯨꯠꯂꯥꯏ ꯌꯥꯎꯔꯤ, ꯅꯈꯨꯠꯇꯨ ꯊꯥꯡꯒꯠꯂꯣ꯫ ꯁꯅꯥ ꯂꯨꯄꯥ ꯈꯧꯖꯥꯎ ꯑꯃꯒ ꯗꯥꯏꯃꯟ ꯑꯅꯤ ꯑꯍꯨꯝꯒ ꯄꯤꯔꯣ꯫" ꯃꯈꯣꯜꯗꯨ ꯇꯥꯕꯗ ꯑꯇꯣꯞꯄ ꯚꯨꯠ ꯄ꯭ꯔꯦꯠ ꯃꯌꯥꯝꯗꯨ ꯃꯅꯤꯟ ꯑꯣꯏ ꯀꯩ ꯑꯣꯏ ꯇꯧꯔꯒ ꯄꯥꯏꯈꯤꯔꯝꯃꯤ꯫ ꯖꯣꯅꯤꯗꯨ ꯑꯗꯨꯒꯤ ꯁꯥꯅꯤꯟ ꯃꯌꯥꯝꯗꯨꯒꯤ ꯁꯥꯐꯨ ꯑꯗꯨꯅ ꯂꯣꯡꯅ ꯍꯥꯏꯊꯠꯈꯤꯔꯝꯃꯤ꯫ ꯖꯣꯅꯤ ꯑꯗꯨꯃꯛ ꯒ꯭ꯌꯥꯟ ꯃꯥꯡꯗꯨꯅ ꯂꯩꯃꯥꯏꯗ ꯂꯩꯈ꯭ꯔꯦ꯫ ꯁꯣꯝꯗꯅ ꯍꯦꯟꯔꯤ ꯐꯅ ꯃꯇꯥꯎꯕꯨ ꯁꯥꯟꯅꯔꯕꯁꯨ, ꯀꯤꯍꯟꯅꯤꯡꯂꯕꯁꯨ, ꯍꯧꯖꯤꯛ ꯅꯣꯡꯉꯥꯟꯗꯧꯔ ꯐꯥꯎꯕ ꯍꯜꯂꯛꯇꯕ ꯑꯁꯤꯅ ꯃꯔꯝ ꯑꯣꯏꯔꯒ ꯃꯥ ꯑꯗꯨꯛꯀꯤ ꯃꯇꯤꯛ ꯃꯊ꯭ꯋꯥꯏ ꯋꯥꯔꯦ꯫ ꯎꯄꯥꯏ ꯂꯩꯔꯛꯇꯕꯗꯒꯤ, "ꯖꯦꯝꯁ, ꯖꯦꯝꯁ, ꯇꯥꯕ꯭ꯔꯣ ꯅꯤꯄꯥ?" ꯖꯦꯝꯁ ꯇꯨꯝꯂꯝꯕꯗꯒꯤ, "ꯀꯩꯗꯧꯔꯦ? ꯇꯨꯝꯕ ꯌꯥꯗ꯭ꯔꯕꯣ ꯅꯤꯄꯥ?" "ꯅꯠꯇꯦ, ꯑꯃꯗꯣ ꯂꯩꯔꯝꯗ꯭ꯔꯦ꯫" ꯖꯦꯝꯁꯁꯨ ꯉꯛꯅ, "ꯀꯩꯅꯣ? ꯃꯥ ꯀꯥꯏ ꯆꯠꯈ꯭ꯔꯤꯅꯣ?" ꯍꯦꯟꯔꯤ ꯑꯁꯦꯡꯕ ꯍꯥꯏꯔꯨꯔꯕꯗꯤ ꯌꯥꯔꯣꯏ ꯈꯟꯅ, "ꯑꯩꯁꯨ ꯈꯪꯗꯦꯅꯦ, ꯃꯤꯀꯞ ꯊꯣꯔꯛꯄꯗ ꯂꯩꯔꯝꯗ꯭ꯔꯦ꯫" ꯑꯅꯤꯗꯣ ꯍꯧꯒꯠꯂꯒ ꯃꯅꯤꯡꯂꯣꯝꯗ ꯊꯣꯔꯛꯂꯝꯃꯤ꯫ ꯊꯣꯡꯁꯨ ꯍꯥꯡꯂꯒ ꯂꯩꯔꯝꯕꯗꯨ ꯎꯕꯗ, "ꯑꯦ, ꯊꯣꯡꯁꯤ ꯍꯥꯡꯉꯤꯅꯦ꯫ ꯃꯥꯗꯤ ꯊꯣꯡ ꯍꯥꯡꯉꯒ ꯊꯣꯛꯏꯕ ꯃꯥꯜꯂꯤ꯫ ꯀꯥꯏꯗ ꯆꯠꯂꯤꯖꯥꯠꯅꯣ?" ꯍꯦꯟꯔꯤꯁꯨ ꯃꯁꯥꯗ ꯄꯥꯈꯠꯅ, "ꯅꯤꯄꯥ, ꯑꯝꯇ ꯌꯦꯡꯉꯨꯁꯦ꯫ ꯑꯃꯨꯛ ꯐꯠꯇꯅꯨꯡꯗ ꯊꯣꯛꯑꯝꯃꯗꯤ꯫" ꯖꯦꯝꯁꯅ, "ꯉꯥꯏꯈꯣꯁꯦ, ꯑꯝꯇ ꯂꯥꯛꯑꯣ꯫ ꯑꯩꯈꯣꯏꯒꯤ ꯇꯣꯏꯂꯦꯠ ꯀꯨꯃꯨꯠꯇꯒ ꯇꯥꯔꯝꯃꯗꯤ ꯐꯔꯛ ꯇꯥꯅꯤꯁꯦ꯫" ꯍꯦꯟꯔꯤꯒ ꯑꯅꯤꯗꯨ ꯌꯥꯝ ꯊꯨꯅ ꯊꯣꯔꯛꯑꯒ ꯀꯧ ꯀꯧꯗꯨꯅ ꯌꯦꯡꯉꯤ꯫ "ꯖꯣꯅꯤ! ꯖꯣꯅꯤ! ꯅꯪ ꯀꯥꯏ ꯂꯩꯒꯦ?" ꯑꯗꯥꯏꯗ ꯂꯩꯃꯟꯗꯕꯗꯒꯤ ꯍꯦꯟꯔꯤꯅ, "ꯖꯦꯝꯁ, ꯄꯨꯡ ꯀꯌꯥ ꯇꯥꯔꯒꯦ ꯍꯧꯖꯤꯛ?" "3:30 ꯇꯥꯔꯦ꯫" "ꯑꯗꯨꯗꯤ ꯃꯊꯛꯇ ꯀꯥꯔꯨꯁꯦ꯫" "ꯀꯩ ꯃꯊꯛꯅꯣ ꯍꯥꯏꯁꯦ?" "ꯅꯪꯒꯤ ꯚꯨꯠꯀꯤ ꯃꯆꯥꯛ ꯊꯥꯐꯝꯗꯣ꯫ ꯁꯤꯗꯤ ꯌꯥꯔꯔꯣꯏ, ꯂꯥꯛꯑꯣ, ꯊꯦꯡꯉꯅꯤꯌꯦ꯫ ꯑꯃꯨꯛ ꯇꯤꯡꯂꯒ ꯂꯩꯔꯝꯕꯁꯨ ꯀꯅꯥ ꯈꯪꯕ꯫" "ꯀꯩꯅꯣ ꯍꯥꯏꯁꯦ? ꯃꯥꯗꯤ ꯑꯗꯨꯗ ꯀꯩꯗꯧꯕ ꯆꯠꯇꯣꯏꯕ? ꯆꯠꯂꯝꯃꯣꯍꯦ, ꯀꯤꯒꯟꯈ꯭ꯔꯕ ꯃꯥꯅ ꯀꯃꯥꯏꯅ ꯆꯠꯇꯣꯏꯅꯣ?" ꯍꯦꯟꯔꯤꯁꯨ ꯎꯄꯥꯏ ꯂꯩꯇꯦ, ꯍꯥꯏꯗꯕ ꯌꯥꯔꯔꯣꯏ ꯈꯟꯗꯨꯅ ꯑꯁꯦꯡꯕꯗꯨ ꯍꯥꯏꯔꯛꯑꯝꯃꯤ꯫ ꯑꯗꯨ ꯇꯥꯕꯗ ꯖꯦꯝꯁ ꯃꯊꯥ ꯁꯥꯅ, "ꯅꯪꯁꯤꯗꯤꯕ, ꯀꯩ ꯀꯣꯛꯅꯣꯕ? ꯐꯠꯇ ꯅꯨꯡꯗ ꯊꯣꯛꯑꯗꯤ ꯀꯩꯅꯣꯕ ꯑꯣꯏꯗꯣꯏꯁꯦ? ꯅꯤꯄꯥ ꯅꯪꯀꯣ, ꯃꯊꯣꯡ ꯌꯥꯝ ꯆꯥꯗꯦ꯫" ꯍꯦꯟꯔꯤꯅ, ꯑꯩꯁꯨ ꯁꯣꯏꯈ꯭ꯔꯦ ꯚꯥꯏ꯫ ꯁꯨꯃꯥꯏꯅ ꯇꯧꯅꯤꯗꯤ ꯈꯪꯉꯨꯗ꯭ꯔꯦ꯫ ꯂꯥꯎ, ꯅꯣꯡꯉꯥꯜꯂꯛꯑꯅꯤ꯫ ꯑꯅꯤꯗꯨ ꯌꯥꯝ ꯊꯨꯅ ꯆꯤꯡꯗꯣꯜꯗ ꯀꯥꯔꯛꯇꯨꯅ ꯖꯣꯅꯤꯕꯨ ꯀꯧ ꯀꯧꯗꯨꯅ ꯂꯥꯛꯑꯝꯃꯤ꯫ ꯑꯗꯨꯕꯨ ꯖꯣꯅꯤꯗꯤ ꯐꯪꯕ ꯀꯧꯕ ꯂꯩꯔꯝꯗꯦ꯫ ꯉꯁꯥꯏ ꯃꯐꯝꯗꯨꯗ ꯆꯐꯨ ꯑꯃꯗꯤ ꯆꯦꯡ ꯈꯔꯒ ꯂꯩꯔꯝꯕꯗꯨ ꯎꯕꯗ ꯍꯦꯟꯔꯤꯅ, "ꯑꯣ, ꯍꯪꯉꯣꯏ, ꯅꯪ ꯇꯧꯔꯝꯃꯤꯁꯤ ꯀꯩꯅꯣ?" ꯖꯦꯝꯁ ꯄꯥꯈꯠꯅ, "ꯀꯩꯅꯣ ꯇꯧꯔꯤꯁꯤꯗꯤ? ꯐꯠꯇꯕ ꯂꯥꯏ ꯇꯤꯟꯅꯒ ꯄꯨꯔꯒ ꯆꯠꯈ꯭ꯔꯖꯥꯠꯂꯥ?" ꯍꯦꯟꯔꯤꯗꯨ ꯅꯨꯡꯉꯥꯏꯔꯛꯇ꯭ꯔꯕ ꯃꯥꯜꯂꯤ꯫ ꯀꯞꯂꯤ ꯀꯞꯂꯤ ꯇꯧꯔꯒ, "ꯃꯥ ꯍꯧꯖꯤꯛ ꯀꯗꯥꯏ ꯂꯩꯔꯝꯒꯅꯤ ꯅꯤꯄꯥ? ꯑꯝꯇ ꯐꯪꯅꯕ ꯊꯤꯁꯦ꯫" ꯖꯦꯝꯁꯅ, "ꯑꯩꯁꯨ ꯍꯥꯏꯕ ꯉꯝꯗꯦꯗ ꯁꯤꯗꯤ꯫ ꯑꯕꯣꯛꯈꯣꯏ ꯕꯕꯥꯈꯣꯏꯗ ꯍꯥꯏꯍꯧꯕꯅ ꯐꯅꯤ꯫ ꯑꯗꯨꯒ ꯊꯤꯅꯕ ꯇꯧꯁꯦ꯫ ꯅꯣꯡꯁꯨ ꯉꯥꯜꯂꯛꯂꯦ꯫" ꯁꯣꯝꯗꯅ ꯖꯣꯅꯤꯗꯨ ꯏꯁꯤ ꯁꯤꯅ ꯇꯨꯝꯗꯨꯅ ꯂꯩꯔꯤ꯫ ꯉꯥꯏꯍꯥꯛꯀꯤ ꯃꯇꯨꯡꯗ ꯃꯃꯤꯠꯇꯨ ꯇꯞꯅ ꯇꯞꯅ ꯄꯥꯡꯊꯣꯔꯛꯏ꯫ ꯑꯗꯨꯒ ꯑꯀꯣꯏꯕꯗꯨꯗ ꯌꯦꯡꯂꯛꯏ꯫ ꯃꯃꯤꯠ ꯃꯅꯥ ꯏꯔꯥꯎ ꯂꯥꯎꯕ ꯐꯤꯕꯝ ꯀꯥꯏꯅ ꯑꯀꯤꯕ ꯐꯪꯅ ꯖꯦꯅꯤꯗꯨ ꯃꯈ꯭ꯌꯥꯠ ꯑꯁꯥꯡꯕꯗꯨ ꯆꯤꯡꯂꯒ ꯅꯣꯛꯃꯤ ꯅꯣꯛꯃꯤ ꯇꯧꯔꯒ ꯂꯩꯔꯝꯃꯤ꯫ ꯑꯗꯨ ꯎꯕꯗ ꯖꯣꯅꯤ ꯂꯣꯡꯅ ꯐꯨꯛ ꯍꯧꯒꯠꯂꯒ ꯀꯤꯅ, "ꯚꯨꯠ, ꯚꯨꯠ!" ꯍꯩꯃꯥ, ꯍꯦꯝꯆꯥꯄꯥ, ꯀꯩꯅꯣꯅꯦ? ꯅꯥꯀꯣꯡꯒꯁꯦ ꯂꯣꯏꯅ ꯌꯩꯁꯜꯂꯝꯃꯤ꯫ ꯖꯣꯅꯤꯗꯨ ꯀꯞꯂꯒ ꯀꯤꯅ, "ꯅꯪ ꯀꯅꯥꯅꯣ? ꯀꯔꯤꯒꯤ ꯑꯩꯕꯨ ꯃꯐꯝꯁꯤꯗ ꯄꯨꯔꯛꯏꯕꯅꯣ?" ꯑꯩꯁꯦ ꯃꯤꯁ ꯖꯦꯅꯤꯅꯦ꯫ ꯖꯦꯅꯤ ꯐꯖꯕꯒꯤ ꯂꯥꯏꯔꯦꯝꯕꯤꯗꯣ ꯈꯪꯗ꯭ꯔꯕꯔꯣ? ꯅꯁꯛꯅꯦꯅ ꯏꯐ ꯐꯖꯈꯩ꯫ ꯖꯣꯅꯤ ꯃꯁꯥꯗꯨ ꯀꯤꯕꯅ ꯀꯞꯇꯨꯅ ꯑꯀꯣꯏꯕꯗꯨꯗ ꯌꯦꯡꯉꯤ꯫ ꯏꯃꯝ ꯃꯝꯕ ꯇꯣꯉꯥꯟꯕ ꯁꯪꯁꯥꯔ ꯑꯃꯒꯨꯝꯅ ꯂꯩꯔꯤ꯫ ꯁꯨꯞꯅꯇꯒꯤ ꯃꯉꯥꯜ ꯃꯆꯥ ꯑꯃꯈꯛꯇꯪꯅꯤ꯫ "ꯑꯩꯕꯨ ꯊꯥꯗꯣꯛꯄꯤꯌꯨ꯫ ꯑꯩ ꯌꯨꯝꯗ ꯆꯠꯅꯤꯡꯉꯤ꯫ ꯑꯩ ꯁꯅꯥ ꯂꯨꯄꯥ ꯑꯝꯇ ꯄꯥꯝꯗ꯭ꯔꯦ꯫" ꯀꯔꯤ? ꯀꯗꯥꯏꯗꯒꯤ ꯁꯅꯥ ꯂꯨꯄꯥꯅꯣ? ꯑꯩ ꯐꯥꯎꯕ ꯁꯅꯥ ꯂꯨꯄꯥ ꯌꯥꯟꯃꯟꯇꯗꯅ ꯅꯥꯀꯣꯡꯒꯁꯦ ꯂꯣꯏꯅ ꯐꯨꯟꯖꯤꯟꯈ꯭ꯔꯕ ꯀꯥꯟꯁꯤꯗ꯫ ꯖꯣꯅꯤꯗꯨ ꯐꯨꯛ ꯍꯧꯒꯠꯂꯒ ꯆꯦꯟꯒꯦ ꯇꯧꯏ꯫ ꯑꯗꯨꯕꯨ ꯑꯃꯝꯕꯗꯨꯗ ꯆꯦꯟꯁꯤꯟꯕꯗꯒꯤ ꯂꯝꯕꯤ ꯂꯩꯔꯝꯗꯕꯗꯒꯤ ꯐꯛꯂꯥꯡꯗꯨ ꯑꯣꯏꯅ ꯑꯃꯨꯛ ꯌꯩꯁꯤꯜꯂꯤ꯫ ꯍꯦ, ꯑꯩꯅ ꯀꯔꯤꯝꯇ ꯇꯧꯕꯤꯔꯣꯏ ꯍꯥꯏꯔꯦꯗꯅ, ꯅꯪ ꯁꯤꯗ ꯑꯗꯨꯝ ꯂꯩꯌꯨꯍꯦ꯫ ꯍꯦꯛ ꯆꯦꯜꯂꯕ ꯑꯩꯅ ꯅꯪ ꯆꯥꯊꯣꯛꯑꯦ ꯈꯪꯉꯣ꯫ ꯖꯣꯅꯤꯗꯨ ꯎꯄꯥꯏ ꯂꯩꯇ ꯌꯥꯝ ꯀꯤꯅ ꯀꯞꯇꯨꯅ ꯂꯩꯔꯝꯃꯤ꯫ ꯁꯣꯝꯗꯅ ꯅꯣꯡꯉꯥꯟꯕꯒ ꯃꯤꯠꯈꯨ ꯑꯃꯗꯤ ꯇꯣꯝꯕꯤ, ꯖꯦꯝꯁ ꯈꯣꯏ ꯌꯥꯎꯅ ꯃꯐꯝ ꯈꯨꯗꯤꯡꯒꯤ ꯁꯤꯟꯕ ꯊꯨꯡꯅ ꯖꯣꯅꯤꯕꯨ ꯀꯧꯔꯤ꯫ ꯃꯤꯠꯈꯨ ꯃꯃꯤꯠ ꯎꯏꯁꯤꯟꯗꯨꯅ ꯂꯥꯏꯔꯣꯟ ꯀꯌꯥ ꯑꯃ ꯁꯣꯟꯗꯨꯅ ꯌꯦꯡꯂꯝꯃꯤ꯫ ꯃꯥꯅ ꯂꯩꯔꯤꯕ ꯃꯐꯝꯁꯤ ꯀꯔꯤꯁꯨ ꯀꯅꯦꯛꯁꯟ ꯐꯪꯕ ꯉꯝꯗꯦ꯫ ꯑꯃꯝꯕ ꯀꯨꯌꯣꯝ ꯀꯌꯥꯅ ꯀꯨꯞꯇꯨꯅ ꯂꯩ꯫ ꯀꯅꯥꯒꯨꯝꯕ ꯑꯃꯅ ꯌꯥꯝ ꯍꯩꯅ ꯍꯣꯠꯅꯈꯤꯕ ꯃꯥꯜꯂꯤ꯫ ꯍꯦꯟꯔꯤ ꯅꯨꯡꯉꯥꯏꯇꯅ, "ꯑꯕꯣ, ꯃꯥ ꯑꯃꯨꯛ ꯍꯜꯂꯛꯑꯔꯣꯏꯗ꯭ꯔꯥ? ꯃꯥ ꯑꯩꯈꯣꯏꯒ ꯊꯦꯡꯅꯔꯔꯣꯏꯗ꯭ꯔꯥ?" ꯃꯤꯠꯈꯨꯅ, "ꯄꯥꯈꯠꯀꯅꯨ, ꯄꯥꯈꯠꯀꯅꯨ, ꯀꯔꯤꯁꯨ ꯇꯧꯔꯣꯏꯗ꯫ ꯏꯁꯨꯁꯤꯗꯤ ꯉꯁꯤ ꯐꯥꯎꯕ ꯊꯤꯔꯒ ꯌꯦꯡꯁꯤ꯫ ꯀꯔꯤꯒꯨꯝꯕ ꯐꯪꯗ꯭ꯔꯗꯤ ꯑꯩ ꯍꯌꯦꯡ ꯑꯀꯟꯕ ꯄꯨꯖꯥ ꯑꯃ ꯇꯧꯔꯒ ꯃꯥ ꯀꯗꯥꯏꯗ ꯂꯩꯔꯝꯒꯗꯒꯦ ꯍꯥꯏꯕꯗꯣ ꯑꯩ ꯌꯦꯡꯒꯦ꯫" ꯇꯣꯝꯕꯤꯗꯨ ꯃꯈꯨꯠꯇꯨꯅ ꯃꯆꯤꯟꯗ ꯊꯝꯃꯒ ꯌꯥꯝ ꯃꯑꯣꯡ ꯃꯥꯟꯅ ꯀꯔꯤꯒꯨꯝꯕ ꯑꯃ ꯈꯣꯡꯕꯒꯤ ꯃꯑꯣꯡꯗ ꯃꯆꯤꯟꯒꯗꯨ ꯇꯧꯔꯛꯏ꯫ ꯍꯦꯟꯔꯤꯗꯨ ꯇꯣꯝꯕꯤꯒꯤ ꯃꯑꯣꯡꯗꯨꯗ ꯉꯛꯅ, "ꯀꯩꯅꯣ ꯖꯦꯝꯁ? ꯀꯩꯅꯣ ꯅꯣꯏ ꯕꯥꯅ ꯇꯧꯔꯤꯁꯦ?" ꯃꯤꯠꯈꯨꯅ, "ꯃꯗꯨꯁꯨ ꯌꯦꯡꯉꯤ꯫ ꯍꯦꯂꯣꯏꯅ ꯀꯩꯅ ꯆꯦꯜꯂꯝꯃꯕꯁꯨ ꯀꯅꯥꯅ ꯈꯪꯅꯤ?" ꯇꯟꯖꯥꯗꯨꯗ ꯂꯩꯀꯥꯏꯒꯤ ꯃꯤ ꯈꯔ ꯍꯨꯞꯄꯒ ꯂꯥꯛꯑꯝꯃꯤ꯫ ꯑꯗꯨ ꯎꯕꯗ ꯍꯦꯟꯔꯤꯅ, "ꯑꯦ, ꯀꯩꯅꯣ? ꯅꯣꯏ ꯈꯨꯜꯁꯤ ꯃꯤ ꯑꯇꯩꯁꯨ ꯇꯥꯕ꯭ꯔꯣ?" ꯖꯦꯝꯁꯅ, "ꯇꯥꯏꯌꯦ, ꯑꯩꯈꯣꯏ ꯁꯤꯗꯗꯤ ꯑꯩꯈꯣꯏ ꯈꯛꯇꯪꯅꯤ꯫" ꯍꯦꯟꯔꯤꯅ, "ꯅꯠꯇꯦꯅꯦ, ꯃꯁꯥ ꯃꯎꯒꯁꯤ ꯌꯥꯝ ꯊꯤ ꯅꯥꯟꯕ ꯌꯥꯝ ꯌꯥꯎꯏꯅꯦ꯫" ꯖꯦꯝꯁꯅ, "ꯅꯪꯒꯤ ꯋꯥꯈꯜꯗ ꯑꯩꯈꯣꯏꯁꯤ ꯇꯔꯖꯥꯟ ꯑꯣꯏꯅꯒ ꯎꯔꯕꯣ ꯍꯥꯏꯁꯦ?"